ꯍꯥꯏ ꯒꯥꯏꯁ, ꯒꯨꯗ ꯃꯣꯔꯅꯤꯡ ꯃꯌꯥꯝ꯫ ꯉꯁꯤꯗꯤ ꯌꯥꯝ ꯅꯨꯡꯉꯥꯏꯕ ꯅꯨꯃꯤꯠꯅꯤꯀꯣ ꯃꯌꯥꯝ꯫ ꯉꯁꯤꯁꯦ ꯑꯩꯈꯣꯏꯒꯤ ꯍꯟꯗꯛꯀꯤ ꯅꯤꯉꯣꯜ ꯆꯥꯛꯀꯧꯕꯁꯦꯀꯣ, ꯍꯟꯗꯛꯀꯤ ꯅꯤꯉꯣꯜ ꯆꯥꯛꯀꯧꯕꯁꯦ ꯑꯩꯈꯣꯏ ꯃꯥ ꯍꯣꯏꯒꯤ ꯃꯆꯤꯟ ꯃꯅꯥꯎ, ꯑꯩꯈꯣꯏ ꯃꯥꯒꯤ ꯃꯆꯤꯟ ꯃꯅꯥꯎ ꯅꯨꯄꯤꯁꯦ, ꯃꯣꯏ ꯑꯍꯨꯝꯁꯦ ꯍꯟꯗꯛꯇꯤ ꯑꯩꯈꯣꯏ ꯃꯥ ꯈꯛꯇꯪ ꯆꯥꯛꯀꯧꯕ ꯆꯠꯂꯦꯕꯀꯣ꯫ ꯏꯟꯗꯣꯝꯆꯥ ꯑꯅꯤꯃꯛ ꯃꯣꯏ ꯌꯨꯝ ꯌꯨꯝꯗ ꯑꯍꯟꯈꯩ ꯂꯩꯇꯕ ꯌꯥꯎꯕꯒꯤ꯫ ꯑꯗ ꯍꯟꯗꯛꯁꯦ ꯏꯟꯗꯣꯝꯆꯥ ꯍꯣꯏ ꯑꯝꯇ ꯎꯗ꯭ꯔꯦꯗꯅꯀꯣ, ꯃꯣꯏ ꯄꯨꯟꯗ꯭ꯔꯦꯗꯅ꯫ ꯑꯗ ꯑꯩꯅ ꯏꯟꯗꯣꯝꯆꯥ, ꯃꯣꯏꯔꯥꯡꯗ ꯂꯩꯕ ꯏꯟꯗꯣꯝꯆꯥꯗꯨꯅꯦ, ꯏꯟꯗꯣꯝꯆꯥ ꯑꯩꯈꯣꯏ ꯃꯥ ꯍꯣꯏ ꯇꯧꯔꯒ ꯑꯩꯈꯣꯏꯗ ꯆꯥꯛ ꯆꯔꯥ ꯑꯃ ꯆꯥꯃꯤꯟꯅꯁꯦ, ꯍꯟꯗꯛꯇꯤ ꯅꯣꯏ ꯅꯤꯉꯣꯜ ꯆꯥꯛꯀꯧꯕꯗꯁꯨ ꯄꯨꯟꯗ꯭ꯔꯕꯅꯤꯅ ꯑꯩꯈꯣꯏꯗ ꯆꯥꯛ ꯆꯔꯥ ꯑꯃ ꯆꯥꯃꯤꯟꯅꯒꯦ ꯇꯧꯕꯅꯦ꯫ ꯃꯆꯤꯟ ꯃꯅꯥꯎ ꯄꯨꯟꯖꯕꯗꯣ ꯅꯨꯡꯉꯥꯏꯗꯅ꯫ ꯑꯗꯨꯒꯤ ꯑꯩꯅ ꯑꯩꯈꯣꯏ ꯃꯥꯅꯦ, ꯏꯟꯗꯣꯝꯆꯥ ꯑꯇꯣꯝꯕꯤꯅꯦ, ꯏꯟꯗꯣꯝꯆꯥꯅꯦ, ꯑꯩꯈꯣꯏ ꯏꯟꯗꯣꯝꯆꯥ ꯁꯟꯗꯥꯅꯦ, ꯏꯟꯗꯣꯝꯆꯥ ꯅꯥꯎꯕꯤꯅꯦ, ꯑꯩꯈꯣꯏ ꯃꯥꯅꯦ, ꯑꯩꯈꯣꯏ ꯆꯦ ꯍꯣꯏ, ꯑꯗꯒꯤ ꯑꯩꯈꯣꯏꯒꯤ ꯗꯨꯀꯥꯟꯒꯤ ꯃꯤ ꯀꯩꯀꯥ ꯑꯩꯈꯣꯏ ꯄꯨꯂꯞ ꯇꯧꯔꯒ ꯆꯥꯛ ꯆꯔꯥ ꯑꯃ ꯁꯨꯝ ꯆꯥꯃꯤꯟꯅꯁꯦꯅ ꯇꯧꯕꯅꯦꯕꯀꯣ꯫ ꯑꯗꯨꯒꯤ ꯚꯤꯗꯤꯑꯣꯁꯦ ꯅꯝꯖꯔꯛꯀꯦ ꯃꯌꯥꯝ꯫ ꯌꯦꯡꯕꯤꯌꯣ꯫ ꯑꯁ, ꯑꯩ ꯏꯆꯥ ꯅꯨꯄꯥꯅ ꯍꯥꯏ ꯇꯧꯔꯦ꯫ ꯑꯩ ꯉꯁꯤ ꯑꯥꯎꯠꯐꯤꯠꯁꯦ ꯁꯨꯃꯥꯏꯅ ꯇꯧꯔꯦ꯫ ꯑꯩꯅ ꯗꯤꯋꯥꯂꯤꯗ ꯁꯦꯠꯈꯤꯕ ꯑꯥꯎꯠꯐꯤꯠꯇꯣꯀꯣ, ꯑꯗꯨꯗꯣ ꯔꯤ ꯇꯧꯔꯦꯕꯀꯣ꯫ ꯁꯨꯃꯥꯏꯅ ꯔꯦꯗ ꯁꯨꯠ ꯇꯧꯔꯦ꯫ ꯌꯥꯝ ꯐꯖꯕ꯭ꯔꯥ ꯌꯦꯡꯉꯣ꯫ ꯊꯣꯡꯕ ꯊꯥꯛꯄ ꯍꯧꯔꯨꯔꯁꯤ ꯃꯌꯥꯝ, ꯑꯗꯨꯒ ꯑꯩ ꯑꯗꯨꯝ ꯅꯝꯖꯔꯛꯀꯦ, ꯃꯌꯥꯝ ꯑꯗꯨꯝ ꯌꯦꯡꯕꯤꯌꯣꯕꯀꯣ꯫ ꯑꯗꯨꯗꯤ ꯉꯁꯤ ꯏꯟꯗꯣꯝꯆꯥ ꯍꯣꯏ ꯀꯩ, ꯑꯗꯒꯤ ꯏꯟꯗꯣꯝꯆꯥꯒꯤ ꯃꯆꯥ ꯀꯩꯀꯥ ꯑꯩꯈꯣꯏ ꯏꯆꯤꯟ ꯏꯅꯥꯎ ꯂꯣꯏ ꯄꯨꯟꯗꯣꯏꯅꯦꯕꯀꯣ꯫ ꯑꯗꯨꯅ ꯌꯥꯝ ꯅꯨꯡꯉꯥꯏꯕ ꯅꯨꯃꯤꯠ ꯑꯃ ꯑꯣꯏꯗꯣꯏꯅꯦ ꯃꯌꯥꯝꯗ꯫ ꯑꯗꯨꯒꯤ ꯁꯤꯌꯥꯔ ꯁꯨꯝ ꯇꯧꯖꯅꯤꯡꯕ, ꯑꯗꯨꯒꯤ ꯇꯧꯖꯔꯛꯄꯅꯦꯕꯀꯣ ꯃꯌꯥꯝ꯫ ꯑꯗꯨꯗꯤ ꯑꯗꯨꯝ ꯌꯦꯡꯕꯤꯌꯣ ꯃꯌꯥꯝ꯫ ꯑꯩ ꯊꯣꯡꯕ ꯊꯥꯛꯄ ꯀꯩꯗꯧꯕ ꯀꯩꯗꯧꯕ ꯍꯧꯔꯨꯔꯒꯦ꯫ ꯁꯤꯗ ꯂꯩꯔꯦ ꯊꯣꯡꯅꯕ ꯉꯥ꯫ ꯁꯤꯅ ꯊꯣꯡꯅꯕꯁꯤꯅ ꯀꯤꯂꯣ 4.5ꯃꯨꯛ ꯇꯥꯔꯦ꯫ ꯁꯤꯅ ꯇꯥꯎꯅꯕꯅꯦ, ꯔꯧ ꯄꯨꯝꯇꯥꯎꯒꯤꯀꯣ꯫ ꯁꯤ ꯂꯩꯔꯦ, ꯑꯗꯨꯒ ꯌꯦꯟ ꯈꯔ ꯑꯃꯒ ꯊꯣꯡꯉꯅꯤ꯫ ꯏꯆꯥꯅꯨꯄꯥꯁꯤꯁꯨ ꯑꯩꯅ ꯂꯥꯡꯕꯁꯤꯗ ꯍꯧꯒꯠꯂꯛꯑꯦ, ꯄꯣꯠꯁꯜꯂꯦ꯫ ꯌꯥ, ꯍꯥꯏ꯫ ꯌꯦꯡꯒꯦ꯫ ꯌꯥ꯫ ꯍꯧꯒꯠꯂꯛꯑꯦ, ꯄꯣꯠꯁꯜꯂꯦ꯫ ꯄꯣꯔꯒ ꯇꯧꯊꯔꯛꯑꯒꯦ꯫ ꯇꯥꯎꯕ ꯍꯧꯔꯦ꯫ ꯁꯤꯅ ꯊꯣꯡꯅꯕ ꯏꯔꯣꯟꯕ ꯆꯝꯐꯨꯠꯁꯤꯗ ꯂꯩꯔꯦ꯫ ꯊꯣꯡꯕ ꯍꯧꯔꯦ꯫ ꯁꯤ ꯂꯩꯔꯦ ꯑꯇꯣꯏꯕ ꯊꯣꯡꯕ꯫ ꯁꯤꯅ ꯑꯇꯣꯏꯕ ꯊꯣꯡꯕ꯫ ꯁꯤꯗꯅ ꯉꯥ ꯑꯇꯥꯎꯕ ꯊꯣꯡꯕ꯫ ꯏꯟꯗꯣꯝꯆꯥ ꯌꯧꯔꯛꯑꯦ꯫ ꯋꯥꯎ, ꯌꯥꯝ ꯐꯖꯩꯌꯦ꯫ ꯌꯥꯝ ꯐꯖꯩ ꯏꯃꯥꯗꯣ꯫ ꯃꯣꯏꯔꯥꯡ ꯖꯥꯎꯗꯤ ꯂꯥꯛꯇ꯭ꯔꯕꯣ? ꯃꯣꯏꯔꯥꯡ ꯖꯥꯎ ꯂꯥꯛꯇ꯭ꯔꯦ꯫ ꯌꯥ, ꯌꯥꯝ ꯐꯖꯩꯌꯦ꯫ ꯏꯟꯗꯣꯝꯆꯥ ꯅꯥꯎꯕꯤ ꯂꯥꯛꯑꯦ꯫ ꯏꯆꯟ ꯃꯆꯥꯅꯦ, ꯊꯣꯏꯕꯤꯅꯦ꯫ ꯆꯪꯉꯣ, ꯆꯪꯉꯣ꯫ ꯀꯩꯅꯣ ꯃꯌꯥꯝ ꯄꯨꯔ ꯂꯥꯛꯏꯔꯣ? ꯃꯥ ꯇꯜꯂꯦ ꯌꯥꯝꯅ꯫ ꯀꯩꯒꯤꯅꯣ ꯃꯌꯥꯝ ꯄꯨ ꯂꯥꯛꯑꯦ? ꯇꯜꯂꯦ, ꯏꯀꯥꯏꯌꯦ, ꯍꯩꯅꯗꯦ ꯅꯥꯕ꯫ ꯃꯥ ꯀꯩꯒꯤꯅꯣ ꯑꯩꯈꯣꯏ ꯃꯥꯁꯨ ꯊꯥꯎ ꯂꯤꯇꯔ 5ꯒ ꯄꯨ ꯂꯥꯛꯏ ꯏꯕꯦꯝꯃ, ꯌꯥꯝ ꯇꯧ ꯉꯝꯃꯦ ꯇꯨ ꯑꯥ ꯂꯩꯁꯦ ꯌꯦꯡꯉꯨ꯫ ꯉꯥ, ꯃꯥ ꯌꯥꯝ ꯐꯔꯦ꯫ ꯕꯟ ꯇꯧꯋꯦ꯫ ꯑꯣ, ꯏꯟꯗꯣꯝꯆꯥ ꯅꯪ ꯄꯣꯠ ꯃꯌꯥꯝ ꯄꯨ ꯂꯥꯛꯑꯦ, ꯇꯜꯂꯤꯕꯣ꯫ ꯐꯔꯦ, ꯐꯔꯦ꯫ ꯐꯔꯦ꯫ ꯅꯣꯏ ꯌꯥꯝ ꯐꯩꯌꯦ ꯑꯗꯨꯗꯤ꯫ ꯁꯤꯡ ꯌꯥꯝ ꯐꯩꯌꯦ꯫ ꯑꯁ, ꯅꯪ ꯄꯣꯠ ꯃꯌꯥꯝ ꯌꯧꯔꯛꯑꯦ꯫ ꯇꯜꯂꯦ ꯅꯥꯕ꯫ ꯐꯝꯃꯨꯔꯣ, ꯐꯝꯃꯨꯔꯣ꯫ ꯆꯥꯛ ꯂꯣꯏꯔꯦ ꯉꯁꯥꯏꯅ꯫ ꯉꯄꯥꯏꯁꯨ ꯀꯩꯁꯨ ꯌꯥꯝ ꯄꯨꯔꯛꯑꯦ ꯍꯥꯏꯕ꯫ ꯌꯦꯡꯉꯨ ꯂꯥꯛꯑꯣ꯫ ꯑꯩꯈꯣꯏ ꯊꯣꯏꯕꯤꯒꯁꯤ ꯈꯨꯐꯖ ꯑꯃ ꯇꯧꯋꯦ ꯍꯥꯏꯕ ꯉꯁꯤꯗꯤ꯫ ꯊꯣꯏꯕꯤ, ꯋꯥꯎ, ꯅꯪ ꯌꯥꯝ ꯐꯖꯔꯦ꯫ ꯃꯩꯃꯥ ꯈꯨꯅꯥꯟ ꯑꯃꯅꯦ ꯏꯕꯦꯝꯃ꯫ ꯌꯦꯡꯉꯣ꯫ ꯄꯣꯠ ꯃꯌꯥꯝ ꯄꯨꯕꯤꯔꯛꯑꯦ ꯑꯩꯒꯤ꯫ ꯆꯝꯆꯥ, ꯆꯝꯆꯥ ꯑꯝꯇ ꯌꯦꯡꯒꯦꯁꯤ ꯀꯗꯥꯏꯅꯣ? ꯏꯟꯗꯣꯝꯆꯥꯒꯁꯦ ꯌꯥꯝ ꯐꯖꯩꯌꯦ, ꯑꯣꯏꯃꯥ꯫ ꯑꯩ ꯗ꯭ꯔꯦꯁ ꯍꯣꯡꯈꯤꯒꯦ꯫ ꯐꯖꯔꯦ, ꯁꯟꯗꯥꯅꯁꯨ ꯀꯔꯤ ꯀꯔꯤꯅꯣ ꯃꯌꯣꯝ ꯃꯌꯣꯝ ꯄꯣꯔꯛꯑꯦ꯫ ꯑꯩ ꯌꯥꯝ ꯇꯣꯡꯖꯔꯦ꯫ ꯃꯥ ꯑꯃꯨꯜ ꯑꯩꯒꯤ ꯄꯥꯝꯖꯕꯤꯅꯦ꯫ ꯃꯥꯅ ꯃꯍꯤ ꯂꯩꯁꯦ ꯍꯥꯏꯌꯦꯕꯀꯣ꯫ ꯑꯗꯨꯗꯨꯒ ꯑꯩꯅ ꯂꯥꯛꯑꯣ, ꯂꯥꯛꯑꯣ꯫ ꯊꯥꯎ ꯂꯩꯕꯅ ꯐꯩꯌꯦꯅ꯫ ꯃꯥ, ꯌꯥꯝ ꯐꯔꯦ, ꯌꯥꯝ ꯐꯔꯦ, ꯌꯥꯝ ꯐꯔꯦ꯫ ꯄꯣꯠ ꯉꯥꯛꯇꯅꯦ ꯑꯁꯤ ꯇꯥꯃꯣꯒꯤꯅꯦꯌꯦ꯫ ꯕꯣꯏꯆꯥꯒꯤꯅꯦ꯫ ꯒꯥꯔꯤꯁꯤꯁꯨ ꯁꯦ꯫ ꯆꯪꯉꯣ, ꯆꯪꯉꯣ, ꯐꯝꯃꯨꯔꯣ꯫ ꯐ꯭ꯔꯨꯠ ꯁꯂꯥꯗꯁꯤꯅ꯫ ꯆꯥꯛ ꯊꯤꯗꯣꯛꯄ ꯍꯧꯔꯒꯦ ꯍꯧꯖꯤꯛ꯫ ꯏꯟꯖꯥꯡ ꯍꯥꯟꯅ ꯎꯠꯂꯛꯀꯦꯁꯦ꯫ ꯁꯤꯅ ꯌꯦꯟ ꯇꯥꯗꯣꯔꯦ꯫ ꯁꯤꯅ ꯌꯦꯟ ꯉꯧꯕ, ꯑꯗꯨꯒ ꯁꯤꯅ ꯑꯇꯥꯎꯕ ꯊꯣꯡꯕ, ꯁꯤꯁꯤꯅ ꯇꯣꯏꯊꯣꯡ ꯂꯩꯔꯦ, ꯆꯝꯐꯨꯠ ꯂꯩꯔꯦ, ꯑꯗꯒꯤ ꯏꯔꯣꯝꯕ ꯑꯃꯒ꯫ ꯌꯥꯝꯃꯦꯍꯦ꯫ ꯁꯤꯈꯩ ꯊꯣꯡꯉꯦ꯫ ꯑꯗꯨ ꯆꯥꯛ ꯀꯣꯊꯣꯛꯄ ꯍꯧꯔꯦ ꯍꯧꯖꯤꯛ꯫ ꯐ꯭ꯔꯨꯠ ꯁꯂꯥꯗꯁꯤ ꯂꯩꯔꯦ꯫ ꯐ꯭ꯔꯨꯠ ꯁꯂꯥꯗ ꯑꯃꯅꯦ, ꯐ꯭ꯔꯨꯠ ꯁꯂꯥꯗ ꯑꯃꯁꯨ ꯂꯩꯔꯦ꯫ ꯑꯗꯒꯤ ꯁꯤꯅ ꯔꯧ ꯄꯨꯝꯇꯥꯎ꯫ ꯑꯗꯒꯤ ꯆꯥꯛ ꯑꯃꯁꯨ ꯂꯩꯔꯦ꯫ ꯊꯤꯗꯣꯛꯄ ꯍꯧꯔꯒꯦ ꯆꯥꯛꯁꯦ꯫ ꯑꯩꯗꯤ ꯈꯣꯡ ꯌꯥꯗ꯭ꯔꯦ, ꯅꯥꯏ ꯅꯥꯏ꯫ ꯑꯗꯨꯅ ꯐꯖꯩ, ꯐꯖꯩ꯫ ꯈꯨꯗꯩ ꯐꯤ ꯑꯣꯏꯅ ꯊꯥꯔꯁꯦ꯫ ꯍꯩꯃꯥ, ꯐꯖꯩꯁꯨ ꯌꯥꯗꯦ ꯑꯉꯥꯎꯕꯤꯁꯤꯗꯤ꯫ ꯍꯣꯔꯦꯟ ꯗ꯭ꯔꯥꯏꯚꯔꯒ ꯀꯩꯅꯣꯒꯗꯣ ꯂꯥꯛꯑꯒ ꯑꯁꯤꯗ ꯑꯗꯨꯝ ꯐꯝꯍꯟꯕ ꯌꯥꯔꯅꯤꯕꯀꯣ, ꯃꯣꯏꯁꯨ ꯂꯥꯛꯑꯅꯤ ꯍꯥꯏꯕ꯭ꯔꯣ? ꯑꯁꯣꯝ ꯅꯥꯀꯟꯗ ꯐꯝꯍꯟꯕ ꯌꯥꯔꯅꯤ꯫ ꯌꯥꯅꯤ꯫ ꯍꯧꯔꯦ, ꯍꯧꯔꯦꯀꯣ ꯑꯗꯨꯗꯤ꯫ ꯅꯨꯄꯤꯗ ꯈꯔ ꯈꯔ ꯑꯦꯛꯁꯇ꯭ꯔꯥ ꯍꯥꯞꯄꯝꯃꯣ, ꯖꯦꯅꯦꯕꯥ꯫ ꯌꯦꯜꯂꯛꯀꯦ, ꯃꯤ ꯉꯥꯏꯈꯣ ꯃꯤ, ꯍꯩꯃꯥ꯫ ꯃꯥꯅꯦ, ꯁꯤ ꯕ꯭ꯂꯣꯛ ꯅꯝꯕꯔꯗ ꯌꯦꯟꯒꯦ ꯍꯥꯏꯕ꯫ ꯉꯥ ꯂꯥꯛꯑꯦ꯫ ꯅꯠꯇꯤꯌꯦ, ꯇꯦꯡꯀꯣꯠ ꯑꯝꯗ ꯃꯣꯏꯅꯤꯒꯤ ꯑꯦꯛꯁꯇ꯭ꯔꯥ ꯈꯔ ꯈꯔ ꯊꯝꯕꯤꯔꯝꯃꯣ ꯍꯥꯏꯕ, ꯉꯥ ꯊꯣꯡꯕ ꯑꯅꯤꯗꯣ꯫ ꯍꯣꯏ, ꯍꯣꯏ, ꯊꯝꯃꯦ ꯑꯗꯨꯕꯨꯗꯤ꯫ ꯄꯤꯒꯅꯣ ꯍꯥꯏꯕ ꯑꯗꯣ꯫ ꯉꯥ ꯊꯣꯡꯕ ꯑꯗ ꯂꯩꯕꯅꯦ꯫ ꯃꯣꯏꯗꯤ ꯌꯦꯟ ꯆꯥꯗ꯭ꯔꯕꯅꯤꯅ꯫ ꯃꯣꯏ ꯃꯨꯂꯥ ꯇꯧꯕ ꯆꯥꯗꯕꯅꯤ꯫ ꯌꯥꯝꯃꯜꯂꯦ ꯍꯥꯏꯕ꯫ ꯇꯥꯃꯣ ꯐꯝꯕ ꯋꯥꯕ꯭ꯔꯥ? ꯆꯥꯅꯤꯡꯗ꯭ꯔꯕꯣ ꯀꯥꯡꯊꯣꯛꯏꯗꯤ? ꯁꯦ, ꯏꯟꯁꯥꯡꯗꯣ ꯆꯤꯡꯉꯣ, ꯇꯥꯃꯣꯒꯤ ꯑꯃꯨꯛ ꯄꯤꯒꯦ꯫ ꯈꯥꯕꯩ ꯃꯆꯥ ꯄꯨꯊꯣꯔꯛꯑꯣ ꯏꯆꯦ꯫ ꯁ꯭ꯄꯨꯟꯂ ꯀꯩꯅꯣ꯫ ꯀꯩꯒꯤꯅꯣ ꯂꯣꯏ ꯑꯣꯊꯣꯔꯛꯏ, ꯆꯥꯅꯤꯡꯗꯕ꯭ꯔꯥ? ꯀꯩꯅꯣ, ꯑꯇꯥꯎꯕ꯫ ꯆꯥꯅꯤꯡꯗ꯭ꯔ ꯃꯥꯜꯂꯦ꯫ ꯇꯥꯃꯣ, ꯍꯥꯄꯛꯀꯦꯁꯦ꯫ ꯆꯥꯅꯤꯡꯗꯦ꯫ ꯑꯩ ꯄꯥꯏꯔꯒꯦ꯫ ꯑꯇꯥꯎꯕ ꯊꯣꯡꯕꯅꯤꯅꯦ꯫ ꯑꯩꯅ ꯊꯣꯡꯕꯅꯤꯅꯦ꯫ ꯃꯦꯗꯥꯝ꯫ ꯑꯩꯒꯤꯗꯤ ꯄꯥ ꯍꯥꯞꯆꯤꯟꯕꯁꯦ ꯑꯩꯗꯤ꯫ ꯄꯥ ꯍꯥꯞꯄꯛꯀꯦ꯫ ꯆꯥꯅꯤꯡꯗꯦ ꯍꯥꯞꯄꯛꯀꯅꯨ꯫ ꯑꯇꯥꯎꯕ ꯁꯤꯗ ꯌꯥꯎꯔꯦ ꯃꯤ꯫ ꯃꯥ ꯏꯟꯖꯥꯡꯗꯣ ꯈꯔ ꯍꯥꯞꯄꯤꯁꯦ ꯃꯍꯤꯒ꯫ ꯌꯥꯔꯕꯣ? ꯑꯇꯥꯎꯕꯗꯣ ꯇꯥꯃꯣ ꯈꯔ ꯍꯥꯞꯄꯣ꯫ ꯍꯥꯞꯀꯦ, ꯍꯥꯞꯀꯦ, ꯍꯥꯞꯀꯦ꯫ ꯉꯥ ꯑꯇꯥꯎꯕ ꯑꯃ ꯉꯁꯥꯏ ꯇꯥꯎꯈꯤꯕꯗꯤ ꯇꯣꯛꯑꯕ꯭ꯔꯣ? ꯄꯤꯔꯛꯀꯦ, ꯉꯥꯏꯈꯣꯅꯦ ꯅꯪꯕꯣ꯫ ꯏꯆꯦ, ꯅꯪꯅ ꯁꯣꯝ ꯅꯥꯀꯟꯗꯩ ꯑꯃꯨꯛ ꯌꯦꯜꯂꯧꯅꯦ꯫ ꯌꯥꯔꯕ? ꯃꯍꯤ ꯍꯩꯔꯣ꯫ ꯃꯍꯤ꯫ ꯇꯞ ꯇꯞ ꯇꯧ꯫ ꯃꯌꯥꯝ ꯃꯌꯥꯝ ꯆꯥꯒꯗꯕꯅꯦ, ꯇꯞ ꯇꯞ ꯆꯥꯔꯒ꯫ ꯃꯍꯤ ꯍꯩꯔꯛꯀꯦ? ꯍꯥ, ꯏꯆꯝꯆꯥ? ꯅꯪꯗꯤ? ꯆꯥꯔꯁꯦ꯫ ꯁꯤ ꯑꯃ ꯄꯤꯈ꯭ꯔꯣ꯫ ꯑꯗꯨꯅꯦ, ꯏꯟꯗꯣꯝꯆꯥꯒꯤ ꯂꯧꯍꯧꯕ꯫ ꯃꯣꯏꯒꯤ ꯍꯥꯞꯄꯤꯔꯕꯣ? ꯃꯣꯏ ꯁꯣꯝ ꯅꯥꯀꯟꯗ꯫ ꯌꯥꯔꯦ꯫ ꯃꯣꯏꯗꯤ ꯑꯃꯅ ꯌꯦꯟ ꯆꯥꯎ, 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 ꯍꯣ, ꯍꯣ꯫ ꯆꯥꯔꯁꯤ, ꯌꯥꯔꯕꯣ? ꯆꯥꯔꯁꯤ, ꯆꯥꯔꯁꯤ꯫ ꯊꯨꯝ ꯅꯝꯕ꯭ꯔꯣ ꯈꯣꯠꯄ꯭ꯔꯣ ꯍꯥꯎꯕ꯭ꯔꯣ? ꯍꯥꯎꯋꯦ꯫ ꯑꯩꯅ ꯊꯣꯡꯕꯅꯦ꯫ ꯗꯈꯤꯅꯥꯗꯤ ꯈꯔ ꯆꯥꯎꯅꯤ, ꯕꯥꯃꯣꯟ ꯗꯈꯤꯅꯥ 5000ꯗꯩ ꯍꯧꯋꯦ꯫ ꯌꯥꯎꯋꯦ, ꯌꯥꯎꯋꯦ꯫ ꯆꯥꯎ, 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 ꯆꯥꯎ꯫ ꯂꯣꯏ ꯍꯥꯎꯋꯦ꯫ ꯑꯩꯒꯤ ꯑꯦꯛꯁꯇ꯭ꯔꯥ ꯑꯣꯏꯕ ꯏꯟꯁꯥꯡ ꯑꯃ ꯄꯨꯖꯔꯛꯏ꯫ ꯏꯟꯈꯤꯕꯁꯤꯅ, ꯏꯟꯈꯤꯕꯁꯤꯅ꯫ ꯅꯪꯅ ꯍꯪꯉꯀꯥꯟꯗ ꯍꯥꯏꯒꯦꯅ꯫ ꯑꯁꯦꯡꯕꯩ ꯍꯥꯎꯇꯕ꯭ꯔꯣ? ꯍꯥꯎꯋꯦꯕ꯫ ꯑꯣ, ꯐꯔꯦ, ꯐꯔꯦ꯫ ꯆꯥꯔꯛꯑꯒꯦ, ꯁꯦ ꯆꯥꯔꯛꯑꯒꯦ꯫ ꯑꯩꯈꯣꯏ ꯆꯦ ꯏꯕꯥꯅꯤ ꯑꯃ ꯄꯨꯜꯂꯛꯑꯒꯦ꯫ ꯑꯩꯈꯣꯏ ꯄꯨꯂꯞ ꯄꯨꯜꯂꯒ ꯑꯩꯈꯣꯏ ꯆꯥꯛꯂꯦꯟ ꯑꯃ ꯆꯥꯖꯔꯦ꯫ ꯌꯥꯝ ꯅꯨꯡꯉꯥꯏꯕ ꯃꯑꯣꯡꯗ꯫ ꯁꯤ ꯑꯝꯇ ꯍꯥꯟꯅ ꯈꯨꯂꯥꯡ ꯍꯥꯎꯕ꯭ꯔꯥ? ꯍꯥꯎꯔꯦꯀꯣ, ꯁꯦꯡꯅ? ꯍꯥꯎꯋꯦ꯫ ꯑꯕꯦꯝꯃ, ꯂꯝꯇꯥꯛꯁꯦ ꯑꯃ ꯊꯝꯃꯝꯃꯨꯅꯦ꯫ ꯄꯨꯊꯣꯔꯛꯀꯦ, ꯄꯨꯊꯣꯔꯛꯀꯦ, ꯑꯩ ꯀꯥꯎ꯫ ꯑꯗꯨꯅꯦ, ꯏꯟꯗꯣꯝꯆꯥ ꯁꯟꯗꯥꯒꯤꯗ ꯊꯝꯕꯤꯔꯣ꯫ ꯃꯦꯗꯥꯝꯒꯤ꯫ ꯃꯥ ꯀꯩꯝ ꯇꯧꯕꯤꯅꯣ ꯍꯥꯏꯕ ꯑꯗꯨꯏꯅꯦ꯫ ꯑꯩ ꯋꯥꯡꯉꯤꯁꯤꯗꯤ꯫ ꯑꯗꯨꯅꯦ ꯏꯟꯗꯣꯝꯆꯥꯒꯤ꯫ ꯑꯩꯒꯤꯗꯤ ꯏꯀꯥꯏꯍꯦ꯫ ꯃꯥ ꯂꯝ ꯏꯂꯥꯞ ꯂꯥꯞꯄꯦ ꯑꯗꯨꯏꯅꯦ꯫ ꯁꯤꯁꯦ, ꯀꯩꯅꯣ, ꯄꯣꯠ ꯃꯊꯛꯇ ꯂꯨꯄꯥ 500 500 ꯍꯥꯞꯄꯣ, ꯑꯗꯨꯒ ꯏꯆꯟ ꯃꯆꯥꯒꯤ꯫ ꯀꯩꯅꯣ, 10 ꯆꯠꯄꯤ ꯑꯃ ꯍꯥꯞꯄꯨ ꯌꯥꯗ꯭ꯔꯣ? ꯍꯥꯞꯄꯨꯅꯨ ꯌꯥꯔꯦ꯫ ꯌꯥꯝ ꯂꯩꯕ ꯁꯥꯏꯅꯦ꯫ ꯏꯆꯟ ꯃꯆꯥꯒꯅꯦ, ꯊꯣꯏꯕꯤꯒꯒꯤ ꯃꯣꯏꯕꯥꯅꯤ 1000 ꯑꯃ ꯃꯆꯦꯗꯩ ꯍꯥꯟꯅ ꯇꯧꯎꯅꯦ꯫ ꯃꯊꯪ ꯃꯅꯥꯎ ꯅꯥꯏꯅ ꯐꯝꯍꯜꯂꯣ꯫ ꯑꯗꯨꯅ ꯄꯛꯆꯥꯎ ꯐꯝꯍꯜꯂꯣ꯫ ꯐꯝꯃꯣ, ꯐꯝꯃꯣ, ꯄꯛꯆꯥꯎꯁꯨ ꯗꯈꯤꯅꯥ ꯇꯧꯕꯤꯌꯨꯁꯦ꯫ ꯏꯕꯥꯅꯤ ꯄꯨꯂꯞ ꯈꯣꯏꯔꯝꯒꯦꯕ ꯉꯥꯏ꯫ ꯑꯩꯅ ꯅꯝꯗꯣꯔꯤꯕ꯭ꯔꯥ ꯇꯧꯔꯤꯁꯤꯕꯣ? ꯐꯖꯅ ꯅꯝꯃꯣ꯫ ꯍꯦꯛ ꯌꯥꯗꯕꯗ꯫ ꯀꯃꯥꯏ, ꯀꯔꯣꯝꯗꯩ ꯅꯝꯃꯣꯕ? ꯀꯔꯣꯝꯗꯩ ꯅꯝꯃꯣ ꯍꯥꯏꯅꯣ? ꯁꯣꯝꯗꯩ ꯅꯝꯃꯣ꯫ ꯁꯣꯝꯗꯩ ꯅꯝꯃꯣ꯫ ꯁꯣꯝꯗꯩ ꯅꯝꯃꯣ, ꯍꯣꯏ꯫ ꯁꯣꯝꯗꯩ ꯅꯝꯃꯣ꯫ ꯅꯪ ꯆꯥꯊꯔꯛꯑꯣ ꯀꯩꯅꯣ꯫ ꯅꯨꯄꯥꯅ ꯃꯃꯥꯡ ꯊꯥꯗꯧꯅꯦ, ꯅꯨꯄꯥꯅ ꯌꯦꯠ꯫ ꯐꯤ ꯑꯃ ꯊꯥꯕꯤꯌꯨ, ꯃꯤꯉꯣꯟꯗ꯫ ꯌꯥꯔꯦ꯫ ꯅꯨꯄꯥꯅ ꯌꯦꯠꯇ꯫ ꯌꯦꯠꯅꯁꯦ, ꯌꯥꯔꯦ꯫ ꯄꯨꯂꯞ ꯁꯨꯞꯆꯜꯂ ꯈꯣꯏꯔꯝꯃꯒꯦ ꯁ꯭ꯋꯥꯏꯗ꯫ ꯃꯊꯪꯗ ꯃꯌꯥꯝ ꯇꯧꯕ ꯉꯝꯕ ꯑꯣꯏꯖꯔꯣ꯫ ꯆꯥꯎꯈꯠꯄ, ꯅꯨꯡꯉꯥꯏꯕ, ꯌꯥꯏꯐꯕ ꯑꯣꯏꯔꯣ꯫ ꯇꯦꯛꯇ ꯀꯥꯏꯗꯕ꯫ ꯌꯨꯝꯈꯩ ꯁꯥꯕ ꯉꯝꯃꯒꯦ꯫ ꯌꯨꯝꯈꯩ ꯁꯥꯔꯣꯁꯦ, ꯌꯨꯝꯈꯩ ꯁꯥꯔꯣꯁꯦ, ꯂꯣꯏ ꯑꯣꯜꯂꯛꯄꯗ ꯌꯨꯝ ꯁꯥꯕ ꯉꯝꯃꯣ꯫ ꯃꯊꯪꯗ ꯆꯥꯛ ꯀꯧꯕꯗ ꯌꯨꯝ ꯁꯥꯔꯝꯃꯒꯦ꯫ ꯍꯥꯏꯗꯤ ꯑꯩꯈꯣꯏ ꯈꯣꯏꯔꯝꯈꯤꯒꯦ꯫ ꯑꯉꯥꯡꯈꯩ ꯈꯣꯏꯔꯝꯍꯟꯈꯣ꯫ ꯑꯅꯥ ꯑꯌꯦꯛ ꯌꯥꯎꯗꯅ ꯄꯩꯁꯥ ꯃꯌꯥꯝ ꯄꯥꯏꯔꯣ ꯍꯥꯏꯔꯛꯎꯀꯣ꯫ ꯅꯣꯏꯅ ꯍꯥꯏꯌꯣ, ꯅꯣꯏꯅ꯫ ꯅꯨꯡꯉꯥꯏꯔꯣꯁꯦ, ꯅꯨꯡꯉꯥꯏꯔꯣꯁꯦ꯫ ꯅꯣꯏꯅ ꯍꯥꯏꯔꯝꯃꯣ꯫ ꯄꯩꯁꯥ ꯄꯥꯏꯔꯝꯃꯣ꯫ ꯅꯨꯡꯉꯥꯏꯔꯣ, ꯅꯨꯡꯉꯥꯏꯔꯣ꯫ ꯑꯣꯏꯔꯒꯦ, ꯑꯣꯏꯔꯒꯦ꯫ ꯄꯨꯂꯞ ꯅꯨꯡꯉꯥꯏꯔꯁꯦ꯫ ꯅꯪꯁꯨ ꯅꯨꯡꯉꯥꯏꯔꯣꯀꯣ꯫ ꯅꯪꯁꯨ ꯅꯨꯡꯉꯥꯏꯔꯣ꯫ ꯄꯥꯛꯆꯥꯎꯁꯨ, ꯄꯥꯛꯆꯥꯎꯁꯨ, ꯄꯥꯛꯆꯥꯎꯁꯨ ꯑꯝꯇ꯫ ꯈꯣꯏꯔꯝꯃꯨꯁꯦ, ꯏꯆꯥꯗ ꯈꯣꯏꯔꯝꯃꯨ꯫ ꯏꯆꯥꯗ ꯈꯣꯏꯔꯝꯃꯨ꯫ ꯏꯆꯥ ꯅꯨꯡꯉꯥꯏꯔꯣ ꯍꯥꯏꯌꯣ꯫ ꯂꯥꯏꯔꯤꯛ ꯍꯩꯔꯣ, ꯅꯥꯗꯕ ꯑꯣꯏꯔꯣꯀꯣ꯫ ꯏꯆꯟ ꯅꯪ ꯌꯥꯝ ꯂꯩꯈꯠꯂꯦꯀꯣ ꯅꯪ꯫ ꯌꯥꯝ ꯐꯖꯩꯌꯦ, ꯅꯣꯏꯗꯤ ꯂꯣꯏ ꯐꯖꯩꯌꯦ ꯉꯁꯤ ꯍꯧꯖꯤꯛꯇꯤ꯫ ꯐꯖꯩ, ꯐꯖꯩ꯫ ꯑꯁ, ꯑꯩꯈꯣꯏ ꯃꯥꯅ ꯃꯥꯊꯤꯔꯦ, ꯃꯥꯊꯤꯔꯦ ꯁꯤꯅ ꯑꯃꯨꯛꯇꯣꯏꯕ꯫ ꯅꯣꯏꯕꯥꯅꯤ ꯂꯥꯏꯠ ꯐꯤꯠꯇꯤꯡ ꯑꯣꯏꯔꯛꯄꯗꯨꯗ꯫ ꯐꯖꯩ, ꯐꯖꯩ, ꯂꯣꯏ ꯐꯖꯩ꯫ ꯗꯣꯔꯦ, ꯏꯟꯗꯣꯆꯥ ꯅꯥꯎꯕꯤ ꯊꯤꯜꯂꯨꯔꯒꯦ꯫ ꯅ ꯁ꯭ꯋꯥꯏꯗ ꯆꯠꯊꯣꯛꯑꯣ꯫ ꯏꯆꯝꯆꯥꯁꯤ ꯌꯦꯡꯉꯣ꯫ ꯊꯣꯏꯕꯤ, ꯍꯥꯏ, ꯏꯟꯗꯣꯆꯥ ꯍꯣꯏ ꯊꯤꯜꯂꯨꯔꯒꯦ꯫ ꯏꯟꯗꯣꯆꯥ ꯍꯣꯏ ꯊꯤꯜꯂꯨꯔꯒꯦ꯫ ꯌꯥꯝ ꯐꯖꯩ꯫ ꯊꯤꯜꯂꯝꯗꯥꯏꯒꯤ ꯁꯤꯟꯅꯦ ꯁꯤꯅ, ꯊꯤꯜꯂꯝꯗꯥꯏꯒꯤ꯫ ꯊꯤꯟꯗꯣꯔꯦ꯫ ꯑꯩ ꯃꯨꯉꯥꯡ ꯉꯥꯡꯉꯦ, ꯃꯨꯖꯥꯎ ꯆꯥꯎꯔꯒ꯫ ꯌꯥꯝ ꯐꯖꯔꯦ ꯇꯤꯝꯁꯦ꯫ ꯇꯥꯃꯣ ꯑꯝꯇ ꯅꯝꯕꯤꯔꯣ ꯐꯣꯇꯣ꯫ ꯐꯣꯇꯣ ꯀꯥꯞꯄꯣ ꯍꯥꯏꯔꯣ? ꯐꯣꯇꯣ